ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯀꯣꯃꯟꯋꯦꯜꯊ ꯒꯦꯝꯗ ꯑꯅꯤꯔꯛ ꯒꯣꯜ ꯃꯦꯗꯜ ꯂꯧꯈ꯭ꯔꯕꯤ ꯋꯦꯠꯂꯤꯐꯇꯔ ꯈꯨꯃꯨꯛꯆꯝ ꯁꯟꯖꯤꯇꯥ ꯗꯣꯞ ꯇꯦꯁꯇ ꯐꯦꯜ ꯑꯣꯏꯈ꯭ꯔꯦ꯫ ꯃꯍꯥꯛꯀꯤ ꯁꯦꯝꯄꯜꯗ ꯑꯦꯅꯥꯕꯣꯂꯤꯛ ꯁ꯭ꯇꯦꯔꯣꯏꯗ ꯂꯧꯕꯒꯤ ꯃꯔꯥꯜ ꯐꯪꯈ꯭ꯔꯦ꯫ ꯔꯤꯄꯣꯔꯠ ꯄꯣꯖꯤꯇꯤꯚ ꯂꯥꯛꯂꯕ ꯃꯇꯨꯡꯗ ꯁꯟꯖꯤꯇꯥꯗꯒꯤ ꯃꯃꯥꯡ ꯆꯍꯤꯒꯤ ꯅꯦꯁꯅꯦꯜ ꯒꯦꯝꯁꯇ ꯃꯍꯥꯛꯅ ꯐꯪꯈꯤꯕ ꯃꯦꯗꯜ ꯍꯟꯗꯣꯛꯈ꯭ꯔꯦ꯫ ꯅꯦꯁꯅꯦꯜ ꯑꯦꯟꯇꯤ ꯗꯣꯄꯤꯡ ꯑꯦꯖꯦꯟꯁꯤ, ꯅꯥꯗꯥꯅ ꯍꯧꯖꯤꯛ ꯃꯍꯥꯛꯄꯨ ꯏꯚꯦꯟꯠ ꯈꯨꯗꯤꯡꯗ ꯁꯥꯟꯅꯕꯗ ꯃꯍꯥꯛꯄꯨ ꯕꯦꯟ ꯇꯧꯈ꯭ꯔꯦ꯫ ꯕꯦꯟ ꯑꯁꯤ ꯁꯦꯝꯄꯜ ꯂꯧꯈꯤꯕ ꯅꯨꯃꯤꯠꯇꯒꯤ ꯍꯧꯅ ꯆꯠꯅꯒꯅꯤ꯫ ꯒꯨꯖꯔꯥꯠꯀꯤ ꯒꯥꯟꯙꯤꯅꯒꯔꯗ ꯁꯦꯞꯇꯦꯝꯕꯔ ꯑꯣꯛꯇꯣꯕꯔꯗ ꯄꯥꯡꯊꯣꯛꯈꯤꯕ ꯅꯦꯁꯅꯦꯜ ꯒꯦꯝꯁꯀꯤ ꯃꯇꯝꯗ ꯗꯣꯞ ꯇꯦꯁꯀꯤꯗꯃꯛ ꯁꯟꯖꯤꯇꯥꯒꯤ ꯁꯦꯝꯄꯜ ꯂꯧꯈꯤꯔꯝꯃꯤ꯫ ꯃꯍꯥꯛꯀꯤ ꯁꯦꯝꯄꯜꯗ ꯕꯦꯟ ꯇꯧꯈ꯭ꯔꯕ ꯗ꯭ꯔꯒ ꯗ꯭ꯔꯣꯁꯇꯥꯅꯣꯂꯣꯟ ꯐꯪꯈꯤ꯫ ꯃꯃꯥꯡ ꯆꯍꯤꯒꯤ ꯅꯦꯁꯅꯦꯜ ꯒꯦꯝꯁꯇ ꯁꯟꯖꯤꯇꯥꯅ ꯋꯨꯃꯦꯟ 49 kg weight ꯀꯦꯇꯦꯒꯣꯔꯤꯗ silver medal ꯂꯧꯈꯤꯔꯝꯃꯤ, ꯑꯗꯨꯒ ꯇꯣꯀꯤꯌꯣ ꯑꯣꯂꯦꯝꯄꯤꯛꯀꯤ ꯁꯤꯜꯚꯔ ꯃꯦꯗꯂꯤꯁꯠ ꯃꯤꯔꯥꯕꯥꯏꯅ ꯒꯣꯜ ꯂꯧꯈꯤ꯫ ꯁꯟꯖꯤꯇꯥꯒꯤ ꯀꯦꯁꯇ ꯍꯤꯌꯔꯤꯡ ꯅꯥꯗꯥꯒꯤ ꯗꯤꯁꯤꯄ꯭ꯂꯤꯅꯔꯤ ꯄꯦꯅꯦꯜꯅ ꯇꯧꯒꯅꯤ ꯑꯃꯗꯤ ꯒꯤꯜꯇꯤ ꯐꯪꯕꯗ ꯁꯟꯖꯤꯇꯥ ꯆꯍꯤ 4ꯒꯤ ꯕꯦꯟ ꯇꯧꯕ ꯌꯥꯏ꯫ ꯁꯟꯖꯤꯇꯥ ꯑꯅꯤꯔꯛ ꯀꯣꯃꯟꯋꯦꯜꯊ ꯒꯦꯝꯁꯇ ꯒꯣꯜ ꯃꯦꯗꯜ ꯂꯧꯈ꯭ꯔꯦ꯫ ꯃꯍꯥꯛꯅ ꯀꯣꯃꯟꯋꯦꯜꯊ ꯒꯦꯝꯁ 2014ꯗ 48 kg weight ꯀꯦꯇꯦꯒꯣꯔꯤꯗ ꯑꯍꯥꯟꯕ ꯒꯣꯜ ꯃꯦꯗꯜ ꯂꯧꯈꯤ, ꯑꯗꯨꯒ ꯑꯅꯤꯁꯨꯕ ꯒꯣꯜ 2018ꯗ 53 ꯀꯤꯂꯣ ꯋꯦꯠꯇ ꯂꯧꯈꯤ꯫ ꯃꯍꯥꯛꯅ ꯁ꯭ꯅꯦꯆ ꯏꯚꯦꯟꯠꯇ 84 ꯀꯤꯂꯣ ꯋꯦꯠ ꯊꯥꯡꯒꯠꯇꯨꯅ ꯀꯣꯃꯟꯋꯦꯜꯊ ꯒꯦꯝꯁꯇ ꯔꯦꯀꯣꯔꯗ ꯊꯝꯈꯤ꯫ ꯁꯟꯖꯤꯇꯥ 2018ꯗꯁꯨ ꯗꯣꯞ ꯇꯦꯁꯇ ꯐꯦꯜ ꯑꯣꯏꯈ꯭ꯔꯦ꯫ 2018ꯒꯤ ꯃꯦꯗ ꯇꯧꯈꯤꯕ ꯗꯣꯞ ꯇꯦꯁꯇ ꯃꯍꯥꯛꯀꯤ ꯁꯦꯝꯄꯜꯗ ꯇꯦꯁꯇꯣꯁꯇꯦꯔꯣꯟ ꯐꯪꯈꯤ꯫ ꯃꯁꯤꯗ ꯏꯟꯇꯔꯅꯦꯁꯅꯦꯜ ꯋꯦꯠꯂꯤꯐꯇꯤꯡ ꯐꯦꯗꯔꯦꯁꯟꯅ ꯃꯍꯥꯛꯄꯨ ꯕꯦꯟ ꯇꯧꯈꯤꯔꯝꯃꯤ, ꯑꯗꯨꯒ 2020ꯗ ꯃꯔꯥꯜ ꯑꯁꯤꯗꯒꯤ ꯐ꯭ꯔꯤ ꯑꯣꯏꯈꯤ꯫ ꯏꯟꯇꯔꯅꯦꯁꯅꯦꯜ ꯐꯦꯗꯔꯦꯁꯟꯅ ꯁꯟꯖꯤꯇꯥꯒꯤ ꯁꯦꯝꯄꯜꯗ ꯑꯣꯟꯊꯣꯛ ꯑꯣꯟꯁꯤꯟ ꯇꯧꯏ ꯍꯥꯏꯈꯤ꯫ ꯑꯦꯅꯥꯕꯣꯂꯤꯛ ꯁ꯭ꯇꯦꯔꯣꯏꯗ ꯗ꯭ꯔꯣꯁꯇꯥꯅꯣꯂꯣꯟ ꯋꯥꯔꯜꯗ ꯗꯣꯄꯤꯡ ꯑꯦꯖꯦꯟꯁꯤꯅ ꯕꯦꯟ ꯇꯧꯈ꯭ꯔꯕ ꯗ꯭ꯔꯒ ꯃꯈꯜ ꯑꯃꯅꯤ꯫ USꯇ ꯂꯩꯕ ꯅꯦꯁꯅꯦꯜ ꯂꯥꯏꯕ꯭ꯔꯦꯔꯤ ꯐꯣꯔ ꯃꯦꯗꯤꯁꯤꯟ, NLMꯒꯤ ꯃꯇꯨꯡ ꯏꯟꯅ, ꯗ꯭ꯔꯣꯁꯇꯥꯅꯣꯂꯣꯟ ꯕ꯭ꯔꯦꯁ ꯀꯦꯟꯁꯔꯒꯤ ꯂꯥꯌꯦꯡꯕꯗ ꯁꯤꯖꯤꯟꯅꯕ ꯃꯦꯗꯤꯁꯤꯟ ꯑꯃꯅꯤ꯫ ꯃꯁꯤꯗ ꯄ꯭ꯔꯣꯇꯤꯟꯒꯤ ꯁꯔꯨꯛ ꯌꯥꯝꯅ ꯌꯥꯎꯕꯅ ꯄ꯭ꯂꯦꯌꯔꯁꯤꯡ ꯄꯥꯋꯔ ꯍꯦꯟꯒꯠꯅꯕꯒꯤꯗꯃꯛ ꯃꯁꯤ ꯁꯤꯖꯤꯟꯅꯩ꯫ ꯁꯟꯖꯤꯇꯥꯒꯤ ꯗꯣꯞ ꯇꯦꯁꯇ ꯐꯦꯜ ꯑꯣꯏꯔꯕ ꯃꯇꯨꯡꯗ ꯏꯟꯗꯤꯌꯟ ꯋꯦꯠꯂꯤꯐꯇꯤꯡ ꯐꯦꯗꯔꯦꯁꯟꯒꯤ ꯄ꯭ꯔꯁꯤꯗꯦꯟꯠ ꯁꯍꯗꯦꯕ ꯌꯥꯗꯕꯅ ꯍꯥꯏꯈꯤ, ꯇꯣꯞ ꯄ꯭ꯂꯦꯌꯔꯁꯤꯡ ꯄꯣꯖꯤꯇꯤꯚ ꯑꯣꯏꯅ ꯐꯪꯕ ꯑꯁꯤ ꯌꯥꯝꯅ ꯅꯨꯡꯉꯥꯏꯇꯦ꯫ ꯃꯁꯤꯅ ꯅꯍꯥꯁꯤꯡꯗ ꯐꯠꯇꯕ ꯃꯃꯤ ꯇꯥꯒꯅꯤ, ꯂꯣꯏꯅꯅ ꯃꯁꯤꯅ ꯒꯦꯝꯗꯁꯨ ꯐꯠꯇꯕ ꯏꯃꯦꯖ ꯇꯥꯍꯟꯒꯅꯤ꯫ ꯑꯩꯈꯣꯏ ꯂꯦꯞꯇꯅ ꯀꯦꯝꯞ ꯑꯃꯗꯤ ꯇꯣꯔꯅꯥꯃꯦꯟꯠꯀꯤ ꯃꯇꯝꯗ ꯇꯦꯁꯠꯀꯤꯗꯃꯛ ꯁꯦꯝꯄꯜ ꯂꯧꯗꯨꯅ ꯂꯩꯔꯤ꯫ ꯑꯗꯨ ꯑꯣꯏꯔꯕꯁꯨ ꯑꯁꯨꯝꯅ ꯇꯧꯕ ꯑꯁꯤ ꯌꯥꯝꯅ ꯆꯥꯎꯅ ꯁꯦꯠꯕꯦꯛꯅꯤ꯫ ꯁꯟꯖꯤꯇꯥ ꯑꯁꯤꯒꯨꯝꯕ ꯗꯣꯄꯤꯡ ꯀꯦꯁꯇ ꯆꯦꯟꯅꯕ ꯑꯍꯥꯟꯕ ꯄ꯭ꯂꯦꯌꯔ ꯅꯠꯇꯦ꯫ ꯋꯦꯠꯂꯤꯐꯇꯔ ꯕꯤꯔꯖꯤꯠ ꯀꯧꯔ, ꯄꯨꯔꯥꯅꯤ ꯁ꯭ꯔꯤ ꯑꯃꯗꯤ ꯑꯥꯁꯤꯁꯁꯨ ꯗꯣꯞ ꯇꯦꯁꯠ ꯄꯥꯁ ꯇꯧꯕ ꯉꯝꯈꯤꯗꯦ꯫ ꯗꯣꯄꯤꯡꯒꯤ ꯂꯤꯁꯠ ꯑꯁꯤꯗ ꯁ꯭ꯄ꯭ꯔꯤꯟꯇꯔꯁ ꯙꯟꯂꯛꯁꯃꯤ ꯁꯦꯈꯔ, MB ꯖꯤꯜꯅꯥ ꯑꯃꯗꯤ ꯂꯣꯡ ꯖꯝꯄꯔ ꯑꯦꯁꯣꯔꯤꯌꯥ ꯕꯥꯕꯨꯒꯤ ꯃꯤꯡꯁꯨ ꯌꯥꯎꯔꯤ꯫ ꯂꯤꯁꯠ ꯑꯁꯤꯗ ꯔꯦꯁꯂꯔ ꯇꯔꯨꯛꯁꯨ ꯂꯩꯈ꯭ꯔꯦ, ꯃꯁꯤꯗ ꯑꯌꯥꯝꯕ ꯁ꯭ꯇꯦꯔꯣꯏꯗ ꯁꯤꯖꯤꯟꯅꯕꯗꯒꯤ ꯁꯁꯄꯦꯟ ꯇꯧꯈ꯭ꯔꯦ꯫ ꯋꯥꯔꯜꯗ ꯑꯦꯟꯇꯤ ꯗꯣꯄꯤꯡ ꯑꯦꯖꯦꯟꯁꯤ, WADAꯒꯤ ꯃꯇꯨꯡ ꯏꯟꯅ ꯔꯁꯤꯌꯥ ꯑꯃꯗꯤ ꯏꯇꯂꯤꯒꯤ ꯃꯇꯨꯡꯗ ꯗꯣꯄꯤꯡ ꯔꯨꯜ ꯚꯥꯏꯑꯣꯂꯦꯁꯟ ꯇꯧꯕꯁꯤꯡꯒꯤ ꯃꯁꯤꯡꯗ ꯏꯟꯗꯤꯌꯥ ꯑꯍꯨꯝꯁꯨꯕ ꯄꯣꯖꯤꯁꯟꯗ ꯂꯩ꯫ ꯅꯦꯁꯅꯦꯜ ꯑꯦꯟꯇꯤ ꯗꯣꯄꯤꯡ ꯑꯦꯖꯦꯟꯁꯤ, ꯅꯥꯗꯥꯒꯤ ꯃꯇꯨꯡ ꯏꯟꯅ 2010ꯗꯒꯤ 2022 ꯐꯥꯎꯕ ꯆꯍꯤ 12ꯒꯤ ꯃꯇꯝꯗ ꯄꯨꯟꯅ ꯑꯦꯊꯂꯤꯠ 1181 ꯗꯣꯞ ꯇꯦꯁꯠꯇ ꯐꯦꯜ ꯑꯣꯏꯈꯤ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫